spicy oꯏꯕ ꯄꯣꯠꯁꯦ ꯀꯌꯥ ꯄꯥꯝꯅ ꯆꯥꯗꯦ ꯄꯨꯛ ꯌꯥꯝ ꯅꯨꯡꯉꯥꯏꯇꯦ ꯑꯗꯨꯗꯤ ꯉꯁꯥꯏ ꯍꯥꯏ ꯌꯥꯗ꯭ꯔꯣ ꯑꯇꯣꯞꯄ ꯑꯃ ꯅꯠꯇꯦ ꯌꯥꯔꯅꯤ ꯁꯤꯅ ꯋꯦ ꯆꯥꯔꯨꯅꯣ ꯑꯁꯥꯕ ꯆꯥꯕꯁꯦ ꯂꯦꯇ꯭ꯔꯤꯟ ꯆꯪꯕꯗ ꯄꯨꯛ ꯌꯥꯝ ꯅꯨꯡꯉꯥꯏꯇꯕꯅꯦ ꯑꯋꯥꯕ ꯌꯥꯝꯅ ꯄꯤꯕꯅꯦ ꯉꯥꯏꯈꯣ ꯁꯨꯞ ꯑꯣꯏꯅ ꯀꯧꯒꯦ ꯋꯦꯇꯔ ꯇꯨ ꯚꯤꯖꯤꯇꯦꯕꯜ ꯁꯨꯞ Hey waiter, best soup bro. Hey, somda. ꯄꯣꯔꯣ ꯁꯛ ꯐꯖꯕ ꯅꯌꯥꯝꯕ ꯊꯛꯊꯔꯒꯦ Chumme. ꯌꯥꯔꯦ ꯑꯃꯗꯨꯗꯤ ꯍꯦꯔꯣꯏꯟꯗ ꯑꯩꯒꯤ ꯇꯔꯞꯇꯒꯤ ꯑꯩ ꯄꯩꯁꯥ ꯄꯤꯔꯝꯗ꯭ꯔ ꯃꯥꯜꯂꯦ ꯉꯥꯛꯇꯪ ꯐꯝꯃꯒ ꯁꯤ ꯇꯥꯔꯝꯃꯣ ꯑꯩ ꯄꯩꯁꯥ ꯄꯤꯊꯣꯛꯈꯤꯒꯦ